ꯉꯁꯤ ꯑꯀꯨꯝ ꯚꯤꯗꯤꯑꯣ ꯑꯅꯧꯕ ꯑꯃ ꯄꯨꯗꯨꯅ ꯂꯥꯛꯑꯦ ꯑꯩ ꯍꯥꯏꯗꯤ ꯉꯁꯤꯒꯤꯁꯤꯅ ꯀꯩꯅꯣ ꯍꯥꯏꯔꯒꯗꯤ ꯁꯣꯏꯖꯤꯟ ꯏꯔꯣꯟꯕ, ꯑꯗꯨꯗꯒꯤꯁꯤꯅ ꯍꯋꯥꯏꯖꯥꯔ, ꯑꯗꯒꯤ ꯉꯥ ꯑꯉꯧꯕ, ꯄꯥꯄꯔ, ꯑꯗꯩ ꯁꯤꯡꯖꯨ ꯑꯃ ꯂꯩꯔꯦ꯫ ꯁꯤꯁꯤꯅ ꯏꯀꯥꯏꯊꯕꯤ ꯍꯪꯒꯥꯝꯁꯨ ꯌꯥꯎꯋꯦꯕ꯫ ꯍꯪꯒꯥꯝꯁꯦ ꯑꯅꯧꯕꯅꯤ, ꯑꯗꯣ ꯑꯩꯈꯣꯏ ꯌꯨꯝꯒꯤ ꯑꯄꯥꯟꯕꯅꯤ, ꯑꯅꯧꯕꯅꯦꯕ, ꯖꯥꯝꯅꯗꯤ ꯍꯦꯛꯇ꯭ꯔꯦ, ꯑꯃꯅꯤꯇꯪ ꯍꯦꯛꯏꯕ꯫ ꯑꯗ ꯁꯤ ꯆꯥꯕ ꯍꯧꯔꯛꯑꯒꯦ꯫ ꯌꯦꯔꯨꯝ ꯍꯥꯏꯕ ꯀꯥꯎꯍꯧꯔꯦ, ꯌꯦꯔꯨꯝꯒ ꯁꯤ ꯆꯥꯕ ꯍꯧꯔꯛꯑꯒꯦ ꯃꯌꯥꯝ꯫ ꯑꯩ ꯆꯥꯛ ꯂꯥꯝꯕꯅꯗꯤ ꯂꯣꯏꯔꯦ, ꯆꯥꯕ ꯍꯧꯔꯛꯑꯒꯦ꯫ ꯑꯩ ꯅꯍꯥꯟꯒꯩ ꯍꯪꯒꯥꯝꯁꯦ ꯀꯣꯠꯄ ꯍꯩꯇꯕꯅꯦꯕ, ꯑꯗꯣ ꯉꯁꯤ ꯆꯥꯕꯗ ꯍꯥꯎ ꯂꯩꯔꯝꯃꯦ꯫ 하네. 하와이 소신 이러면서
หมดช้ามากเลยหมดสาวแล้วสิด้วยล่ะกงหอยหมดสาวà ấy không mang mà nó lăng nè
ꯑꯗꯣ ꯃꯌꯥꯝ ꯑꯩ ꯆꯥꯕ ꯂꯣꯏꯔꯦꯕꯀꯣ, ꯑꯩꯁꯦ ꯆꯥꯕ ꯂꯣꯏꯔꯦ, ꯁꯥꯕꯅꯁꯨ ꯂꯣꯏꯔꯦ ꯑꯩꯈꯣꯏ ꯁꯤꯗ. ꯍꯥꯏꯗꯤ ꯑꯩꯈꯣꯏ ꯁ꯭ꯋꯥꯏꯗ ꯍꯟꯗꯛ ꯌꯥꯝ ꯁꯥꯏꯌꯦꯕꯀꯣ, ꯑꯗꯨꯅ ꯐꯦꯟꯁꯨ ꯊꯥꯒꯦ ꯇꯧꯕ, ꯐꯦꯟꯁꯨ ꯊꯥꯗ꯭ꯔꯦ ꯃꯈꯣꯟꯗꯣ ꯅꯨꯡꯉꯥꯏꯔꯔꯣꯏ ꯍꯥꯏꯅ. ꯑꯗꯨꯗꯒꯤ ꯍꯥꯏꯗꯤ ꯉꯁꯤ ꯏꯟꯖꯥꯡꯁꯦ ꯍꯥꯎꯗꯤ ꯈꯨꯍꯥꯎ ꯑꯃ, ꯃꯣꯔꯣꯛ ꯈꯨꯁꯥ ꯑꯃ. ꯑꯗꯨꯁꯨ ꯍꯥꯏꯗꯤ ꯃꯌꯥꯝ ꯂꯥꯏꯛ ꯁꯤꯌꯔ ꯁꯕꯁꯀ꯭ꯔꯥꯏꯕ ꯇꯧꯕ ꯀꯥꯎꯕꯤꯔꯝꯒꯅꯤ, ꯇꯧꯁꯟꯕꯤꯔꯝꯃꯨ ꯑꯅꯧꯕ ꯃꯤꯅ ꯌꯦꯡꯕꯤꯔꯒꯗꯤ. ꯑꯗꯨꯒ ꯍꯥꯏꯗꯤ ꯃꯊꯪ ꯚꯤꯗꯤꯑꯣ ꯑꯃꯨꯛ ꯅꯨꯡꯉꯥꯏ ꯅꯨꯡꯉꯥꯏꯕ ꯚꯤꯗꯤꯑꯣ ꯄꯨꯖꯔꯛꯀꯦ ꯃꯊꯪ ꯚꯤꯗꯤꯑꯣꯗ. ꯕꯥꯏ ꯕꯥꯏ.